ꯃꯌꯥꯝ, ꯉꯁꯤꯁꯦ ꯑꯅꯨꯒ ꯑꯩꯒꯒꯤ ꯑꯦꯅꯤꯚꯔꯁꯔꯤꯅꯦꯕꯀꯣ꯫ ꯑꯗꯣ ꯌꯥꯝ ꯈꯤꯇꯪ, ꯍꯥꯏꯗꯤ, ꯃꯑꯣꯡ ꯇꯥꯅ ꯁꯦꯂꯦꯕ꯭ꯔꯦꯠ ꯇꯧꯒꯦꯅ ꯈꯜꯂꯝꯕꯅꯤ꯫ ꯑꯗꯣ ꯃꯥꯁꯨ ꯍꯌꯦꯡ ꯗꯦꯠ 1ꯒꯤꯁꯤꯗ ꯀꯩꯅꯣ, ꯐꯤ ꯌꯥꯝ ꯇꯥꯁꯜꯂꯕ, ꯃꯥꯁꯦ ꯇꯨꯝꯕ ꯆꯥꯕ ꯒ꯭ꯌꯥꯟ ꯃꯦꯟ ꯑꯃ ꯇꯥꯗ꯭ꯔꯦꯕ, ꯊꯕꯛ ꯌꯥꯝ ꯆꯤꯜꯂꯦꯕꯀꯣ꯫ ꯑꯗꯨꯅ ꯑꯩꯒꯤꯁꯨ ꯆꯤꯟꯕ, ꯃꯥꯏꯁꯨ ꯆꯤꯟꯕ, ꯑꯗꯨꯅ ꯃꯥ ꯀꯩꯅꯣ ꯇꯧꯕ, ꯁꯦꯂꯦꯕ꯭ꯔꯦꯠꯁꯦ ꯇꯧꯕ ꯉꯝꯗ꯭ꯔꯦꯕꯀꯣ꯫ ꯑꯗꯣ ꯅꯦꯛꯁ ꯌꯥꯔꯗꯕꯨꯗꯤ ꯑꯩ ꯁꯣꯏꯗꯅ ꯆꯥꯎꯅ ꯇꯧꯒꯦꯅ ꯈꯜꯂꯦ꯫ ꯑꯗꯣ ꯃꯥꯒꯤ ꯒꯤꯐ ꯑꯃꯈꯛ, ꯍꯥꯏꯗꯤ ꯑꯩꯅ ꯃꯃꯥꯡꯗ ꯃꯃꯥꯟꯅꯕꯤ ꯑꯃꯒꯤ ꯐꯤ ꯍꯥꯞꯅꯕꯒꯤ ꯂꯧꯕ ꯆꯠꯄꯗ ꯃꯥꯅ, "ꯗꯗꯥꯁꯦ ꯐꯤꯁꯦ ꯃꯥ ꯄꯥꯝꯃꯤ" ꯍꯥꯏꯅ ꯃꯥꯅ ꯈꯟꯖꯔꯝꯕ ꯐꯤ ꯑꯅꯤꯈꯛꯀꯣ, ꯃꯆꯨ ꯃꯥ ꯄꯥꯝꯃꯤ ꯍꯥꯏꯔꯒ ꯃꯃꯟꯗꯣ ꯇꯥꯡꯉꯦꯅ ꯃꯥ ꯊꯅꯝꯃꯦꯕ꯫ ꯑꯩꯅ ꯂꯧꯁꯜꯂꯣ ꯍꯥꯏꯕ, ꯃꯥꯅ ꯂꯧꯔꯛꯈꯤꯗꯦꯕꯀꯣ꯫ ꯑꯗꯨꯏ ꯐꯤꯗꯣ ꯑꯩꯅ ꯂꯧꯔꯒ ꯉꯔꯥꯡꯁꯦ ꯂꯧꯔꯦꯀꯣ, ꯂꯧꯔꯒ ꯑꯩ ꯒꯥꯔꯤ ꯁꯤꯠꯇ ꯃꯅꯨꯡꯗ ꯂꯧꯁꯜꯂ ꯊꯝꯃꯦꯕ꯫ ꯑꯗꯣ ꯉꯁꯤꯁꯦ ꯑꯩ ꯃꯉꯣꯟꯗ ꯁꯔꯄ꯭ꯔꯥꯏꯁ ꯇꯧꯒꯦꯕꯀꯣ꯫ ꯉꯁꯥꯏꯗꯒꯤ ꯁꯨꯝ ꯁꯔꯄ꯭ꯔꯥꯏꯁꯁꯦ ꯇꯧꯔꯒꯦ ꯍꯥꯏꯅ ꯈꯟ ꯂꯩꯕꯅꯦ, ꯑꯗꯣ ꯅꯣꯡꯁꯤꯅ ꯑꯌꯨꯛꯇꯒꯤ ꯁꯨꯝ ꯍꯧꯔ ꯆꯨꯔ ꯍꯧꯔ ꯆꯨꯔ ꯇꯧ ꯂꯩꯕꯗꯒꯤ ꯀꯩꯅꯣ ꯇꯧ ꯉꯝꯗ꯭ꯔꯦꯕꯀꯣ꯫ ꯑꯗꯨꯗꯤ ꯃꯌꯥꯝ ꯌꯦꯡꯃꯤꯟꯅꯔꯁꯤ ꯅꯠꯇ꯭ꯔꯥ? ꯁꯨꯝ ꯑꯩꯒꯤ ꯒꯤꯐꯇꯣ ꯀꯔꯤꯅꯣ ꯍꯥꯏꯗꯣ ꯌꯦꯡꯃꯤꯟꯅꯔꯁꯤ꯫ ꯃꯌꯥꯝ, ꯑꯩ ꯀꯕꯔꯒ ꯆꯟꯗ꯭ꯔꯦꯕꯀꯣ꯫ ꯑꯁꯤꯁꯤꯅꯤ ꯃꯉꯣꯟꯗ ꯒꯤꯐꯁꯦ ꯄꯤꯒꯦ꯫ ꯀꯩꯁꯨ ꯅꯠꯇꯦꯗ, ꯐꯤ, ꯃꯥꯒꯤ ꯐꯤꯅꯦꯕꯀꯣ꯫ ꯃꯥꯒꯤ ꯐꯤꯁꯦ, ꯃꯥꯒꯤ ꯔꯤꯌꯦꯛꯁꯟꯁꯦ ꯀꯃꯥꯏꯅ ꯇꯧꯒꯦ ꯍꯥꯏꯗꯣ ꯌꯦꯡꯉꯁꯤ ꯃꯌꯥꯝ꯫ ꯃꯥꯁꯦ ꯏꯃꯨꯡꯗ ꯐꯤ ꯇꯨꯔꯦꯕꯀꯣ꯫ ꯑꯗꯣ ꯃꯥ ꯇꯨꯃꯤꯟꯅ ꯆꯪꯉꯒ ꯑꯩ ꯀꯩꯅꯣ ꯇꯧꯒꯦ, ꯃꯥꯏ ꯒꯤꯐꯁꯦ ꯄꯤꯒꯦꯀꯣ꯫ ꯃꯥꯏ ꯔꯤꯌꯦꯛꯁꯟꯁꯦ ꯀꯃꯥꯏꯅ ꯇꯧꯒꯦ ꯌꯦꯡꯁꯤ꯫ ꯇꯥꯕ꯭ꯔꯥ? ꯉꯁꯤꯁꯦ ꯑꯦꯅꯤꯚꯔꯁꯔꯤꯅꯦ, ꯀꯩꯝ ꯇꯧꯔꯔꯣꯏꯗ꯭ꯔꯥ? ꯏꯃꯥ, ꯄꯨꯡꯁꯦ ꯈꯨꯅꯤꯡꯒ ꯀꯥꯏꯔꯦ꯫ ꯀꯩꯅꯣ ꯚꯤꯗꯤꯑꯣ ꯅꯝꯊꯔꯛꯏꯗꯨꯅ? ꯅꯠꯇꯦ, ꯅꯪꯕꯨ ꯑꯦꯅꯤꯚꯔꯁꯔꯤꯅꯦ, ꯑꯩꯉꯣꯟꯗ ꯒꯤꯐ ꯂꯥꯡꯒ ꯀꯩꯝ ꯄꯤꯔꯔꯣꯏꯗ꯭ꯔꯥ? ꯀꯥꯏꯗ ꯒꯤꯐꯅꯣꯅꯦ? ꯁꯤ ꯊꯕꯛ ꯐꯪꯉꯤꯒ ꯒꯤꯐ ꯄꯤꯕ ꯀꯥꯏ꯫ ꯂꯣꯏꯗ꯭ꯔꯤꯕ ꯅꯪ ꯃꯌꯥꯝꯗꯨꯕꯣ? ꯑꯁ ꯋꯥꯅꯤꯗ, ꯑꯩ ꯃꯊꯥ ꯁꯥꯏ, ꯀꯣꯛ ꯅꯨꯡꯉꯥꯏꯇꯦ꯫ ꯅꯪ ꯑꯩꯉꯣꯟꯗ ꯅꯨꯡꯁꯤꯗꯕ ꯃꯥꯜꯂꯦꯗ, ꯀꯩꯒꯨꯝꯕ ꯈꯟꯗ ꯃꯥꯜꯂꯦꯗ, ꯑꯦꯅꯤꯚꯔꯁꯔꯤꯅꯤ ꯀꯥꯏꯅ꯫ ꯑꯗꯨ ꯇꯧꯅꯤ, ꯃꯃꯥꯟꯅꯕꯤꯁꯤꯡ ꯇꯧꯔ ꯆꯥꯛ ꯇꯧꯅꯤ, ꯑꯗꯨ ꯇꯧꯅꯤ, ꯑꯗꯥ ꯇꯧꯅꯤ, ꯑꯩꯅ ꯋꯥꯖꯥꯎ ꯌꯥꯝ ꯉꯥꯡꯉꯝꯃꯤꯗ꯫ ꯑꯗꯣ ꯑꯩꯅ ꯋꯤꯁꯇꯤ ꯀꯅꯥꯅ ꯍꯥꯟꯅ ꯇꯧꯔꯤꯕ? ꯑꯌꯨꯛꯇ ꯑꯩꯅ ꯍꯥꯟꯅ ꯇꯧꯗ꯭ꯔꯥ? ꯍꯥꯏꯌꯨ꯫ ꯑꯗꯨꯕꯨꯗꯤ ꯆꯨꯝꯃꯦ, ꯑꯗꯣ ꯅꯪ ꯋꯤꯁ ꯇꯧꯕꯗꯤ ꯅꯪꯅ ꯇꯧꯋꯤ꯫ ꯋꯤꯁꯇꯣ ꯑꯩꯅ ꯄꯥꯝꯕꯅ ꯋꯤꯁꯀ ꯀꯣꯟꯅꯅ, ꯅꯪꯅ ꯃꯍꯤ, ꯋꯤꯁ ꯍꯥꯏꯁꯤꯅ ꯃꯍꯤꯅꯤꯅꯀꯣ꯫ ꯃꯄꯪ ꯌꯥꯎꯍꯟꯅꯤꯡꯕꯗꯨꯅꯤꯗ ꯑꯩꯅ꯫ ꯃꯄꯪ ꯌꯥꯎꯔꯛꯇꯦꯕ꯫ ꯇꯜꯂꯦ ꯇꯧꯔꯤꯁꯦ꯫ ꯇꯠ꯫ ꯚꯤꯗꯤꯑꯣ ꯅꯝ꯫ ꯊꯕꯛ ꯀꯜꯂꯤ, ꯚꯤꯗꯤꯑꯣ ꯀꯣꯜ ꯊꯠꯂꯁꯦ꯫ ꯑꯩ ꯀꯣꯛ ꯁꯥꯏ, ꯑꯩ ꯀꯣꯛ ꯂꯋꯥꯏ ꯁꯥꯏ꯫ ꯍꯧꯖꯤꯛ ꯃꯤ ꯐꯤ ꯂꯧꯕ ꯂꯥꯛꯇꯣꯏꯅꯤ, ꯇꯦꯟꯁꯟ ꯀꯥꯏ ꯏꯕꯨꯡꯉꯣ꯫ ꯅꯪꯁꯨ ꯊꯕꯛ ꯀꯜꯂꯤ ꯅꯠꯇ꯭ꯔꯣ? ꯁꯤ ꯐꯤ ꯇꯥꯏ ꯑꯣꯏꯅ ꯄꯤꯔꯝꯃꯤꯕꯁꯦ꯫ ꯀꯅꯥꯒꯤ? ꯀꯅꯥꯒꯤꯅꯣ? ꯑꯦꯅꯤꯚꯔꯁꯔꯤꯒꯤꯅꯦ, ꯑꯦꯅꯤꯚꯔꯁꯔꯤꯒꯤ ꯐꯤ ꯇꯥꯏ ꯑꯣꯏꯅ ꯄꯤꯔꯝꯃꯤꯕ꯫ ꯍꯥ? ꯅꯪꯒꯤ ꯍꯦꯄꯤ ꯑꯦꯅꯤꯚꯔꯁꯔꯤ ꯍꯥꯏꯅ ꯐꯤ ꯇꯥꯏ ꯑꯣꯏꯅ ꯄꯤꯔꯝꯃꯤꯕ꯫ ꯀꯅꯥꯅ ꯄꯤꯔꯝꯃꯤꯕ? ꯌꯥꯝ ꯐꯖꯩ, ꯑꯩꯅ ꯄꯥꯝꯕ ꯃꯆꯨꯗꯨꯅꯤ ꯁꯤꯗꯤ꯫ ꯕꯨꯡꯒꯤ ꯊꯣꯛꯊꯥꯛꯅ꯫ ꯍꯥ? ꯕꯨꯡꯒꯤ ꯊꯣꯛꯊꯥꯛꯅꯅꯦ, ꯑꯦꯅꯤꯚꯔꯁꯔꯤꯒꯤ ꯐꯤ ꯇꯥꯏꯌꯨ ꯍꯥꯏꯅ ꯄꯤꯔꯝꯃꯤꯕ꯫ ꯑꯣꯀꯦ, ꯑꯩꯒꯤꯔꯣ ꯁꯦ? ꯍꯥ? ꯑꯌꯥ, ꯑꯩꯅ ꯄꯥꯝꯕ ꯃꯆꯨꯗꯨꯅꯤ ꯁꯤ꯫ ꯅꯍꯥꯟꯋꯥꯏ ꯑꯩꯅ ꯐꯖꯩ ꯍꯥꯏ, ꯁꯤ ꯃꯆꯨꯁꯦ ꯌꯥꯝ ꯄꯥꯝꯃꯦ ꯍꯥꯏꯕꯗꯨꯅꯤꯅꯦ꯫ ꯑꯩ ꯂꯧꯁꯤꯜꯂ ꯊꯝꯃꯦ꯫ ꯉꯔꯥꯡ ꯂꯧꯔꯛꯏꯅꯦ꯫ ꯀꯔꯤ ꯂꯧꯔꯨꯔꯤꯅꯣ ꯁꯦ? ꯉꯔꯥꯡ ꯑꯕꯨꯡꯉꯣ ꯀꯩꯅꯣ ꯇꯧꯔꯒ ꯊꯤꯜꯂꯨꯔ ꯍꯜꯂꯛꯄꯩꯗ ꯂꯧꯔꯤꯅꯦ꯫ ꯑꯗꯣ ꯀꯥꯏ ꯊꯝꯃꯤꯕ? ꯑꯩ ꯅꯪ ꯄꯨꯁꯤꯜꯂꯛꯄꯁꯨ ꯎꯍꯧꯗꯅ꯫ ꯑꯩ ꯒꯥꯔꯤ ꯁꯤꯠ ꯃꯅꯨꯡ ꯂꯣꯠꯁꯤꯟ ꯊꯝꯃꯤ꯫ ꯑꯍꯤꯡ ꯆꯨꯞꯄ ꯑꯃ ꯊꯝꯃꯤꯕ ꯒꯥꯔꯤ ꯁꯤꯠ ꯃꯅꯨꯡ ꯃꯄꯥꯟꯗ? ꯍꯩꯃꯥ, ꯀꯩ ꯋꯥꯅꯣꯅꯦ? ꯂꯣꯏꯔꯦ, ꯅꯪ ꯄꯩꯁꯥꯒ ꯋꯥꯕꯁꯤꯒ ꯃꯥꯅ ꯁꯤ ꯄꯣꯠꯀꯁꯦ ꯂꯧꯁꯟꯗꯅ ꯀꯩ ꯃꯊꯧ ꯇꯥꯒꯦ ꯁꯤ ꯂꯧꯁꯟꯕꯒꯤꯅ? ꯀꯩꯗꯧꯅꯤ, ꯁꯨꯝ ꯅꯪꯅ ꯄꯥꯝꯃꯦ ꯑꯗꯨꯒ ꯅꯨꯡꯉꯥꯏꯇꯅ ꯇꯧꯕꯤꯕ ꯋꯥꯅꯤꯗ꯫ ꯅꯨꯡꯁꯤꯕꯗꯣ ꯑꯩꯅ ꯍꯦꯟꯕꯗꯣ꯫ ꯑꯣꯀꯦ, ꯑꯩꯒꯤꯔꯣ? ꯍꯣꯏꯅꯦ, ꯀꯩꯅꯣꯅꯦ, ꯑꯗꯨꯏ ꯐꯤꯗꯣ ꯅꯍꯥꯟ ꯗꯥ ꯖꯣꯏꯟꯗꯣꯏ ꯗꯨꯀꯥꯟꯗ ꯂꯩꯕ ꯐꯤꯗꯣ ꯅꯠꯇ꯭ꯔꯣ? ꯍꯣꯏꯕ, ꯑꯗꯨ ꯅꯪ ꯉꯛꯏꯅꯦ ꯍꯥꯏꯕ ꯑꯩꯁꯦ꯫ ꯅꯪꯅ ꯁꯤ ꯄꯨꯔꯛꯄꯁꯤꯗ ꯑꯩ ꯅꯍꯥꯟ ꯄꯥꯝꯃꯦꯅ ꯑꯩꯉꯣꯟꯗ ꯍꯥꯏꯕꯗꯨꯅꯤ ꯁꯤꯗꯤ꯫ ꯑꯩꯅ ꯄꯩꯁꯥ ꯈꯔ ꯊꯝꯕ, ꯑꯩꯅ ꯂꯣꯠꯁꯤꯜꯂꯒ꯫ ꯑꯩ ꯑꯦꯅꯤꯚꯔꯁꯔꯤꯁꯦ ꯈꯤꯇꯪ ꯆꯥꯎꯅ ꯇꯧꯒꯦꯅ ꯄꯩꯁꯥ ꯈꯔ ꯂꯣꯠꯁꯤꯟ ꯊꯝꯕꯅꯦꯕ꯫ ꯑꯗꯣ ꯅꯪꯒꯤ ꯊꯕꯛ ꯆꯤꯟꯕꯗꯨꯒ ꯑꯩ ꯀꯩꯅꯣ ꯇꯧ ꯍꯥꯏꯕ ꯉꯝꯗ꯭ꯔꯦꯕ꯫ ꯑꯗꯣ ꯉꯁꯤ ꯀꯩꯒꯤꯅꯣ ꯅꯪ ꯂꯣꯠꯁꯤꯜꯂꯛꯏꯗꯤ? ꯄꯩꯁꯥ ꯄꯥꯝꯃꯨꯏꯅꯦ ꯅꯪꯕꯣ꯫ ꯑꯗꯨꯝ ꯄꯥꯝꯕꯗꯣ ꯀꯣꯟꯅꯁꯨ ꯁꯨꯝ ꯂꯩꯔꯁꯨ ꯑꯗꯨꯝ ꯌꯥꯕꯗꯨꯕꯨ꯫ ꯑꯩ ꯐꯤꯒꯗꯣ ꯀꯩ ꯃꯃꯤꯡ ꯃꯊꯥꯒꯗꯤ ꯈꯪꯗꯦ꯫ ꯅꯪꯅ ꯁꯨꯝ ꯑꯦꯛꯖꯦꯛ ꯅꯪꯅ ꯈꯜꯂꯝꯕ ꯀꯩꯅꯣꯗꯨꯅꯦꯕ꯫ ꯑꯁ, ꯌꯥꯝ ꯍꯔꯥꯎꯋꯦ ꯁꯤꯗꯤ꯫ ꯐꯖꯩ ꯌꯥꯝꯅ꯫ ꯑꯁꯦꯡꯕ꯫ ꯐꯖꯕꯅꯦ꯫ ꯑꯩ ꯁꯤ ꯃꯆꯨꯁꯦ ꯌꯥꯝ ꯄꯥꯝꯃꯦ꯫ ꯑꯃꯨꯛ ꯏꯟꯖꯗ꯭ꯔꯤꯕ꯫ ꯅꯪꯅ ꯑꯃꯨꯛ ꯄꯤꯗꯦꯗ꯫ ꯇꯜꯂꯤꯗ꯫ ꯃꯆꯤꯟꯗꯤ ꯂꯥꯞꯄꯤꯉꯩꯗꯗꯤ, "ꯏꯁ, ꯗꯥ, ꯅꯪꯒꯤ ꯍꯟꯗꯛꯇꯤ ꯑꯦꯅꯤꯚꯔꯁꯔꯤ ꯅꯨꯃꯤꯠꯇ ꯀꯩꯅꯣꯝ ꯄꯤꯗꯣꯔꯤꯃꯤ, ꯀꯩꯅꯣꯝ ꯄꯤꯗꯣꯔꯤꯃꯤ"꯫ ꯌꯦꯡꯉꯅꯦ, ꯐꯖꯕ꯭ꯔꯥ ꯌꯦꯡꯁꯤꯗꯅ꯫ ꯑꯩ ꯈꯪꯕ ꯈꯪꯗ꯭ꯔꯤꯅꯦ꯫ ꯄꯣꯠꯁꯦ ꯐꯖꯕ꯭ꯔꯥ ꯍꯥꯏꯅ꯫ ꯆꯤꯡꯒꯦꯔꯣ? ꯌꯥꯝ ꯆꯝꯕ꯭ꯔꯥ ꯈꯪꯗꯦꯅꯦ ꯑꯩꯗ꯫ ꯆꯝꯕ꯭ꯔꯥ ꯑꯩꯉꯣꯟꯗ ꯌꯥꯝꯅ? ꯆꯝꯗꯦꯗ꯫ ꯀꯦꯃꯦꯔꯥꯁꯤꯅꯁꯨ ꯀꯩꯅꯣ ꯇꯧꯗꯦ꯫ ꯀꯦꯃꯦꯔꯥꯁꯤꯒ ꯍꯦꯟꯅ ꯆꯝꯊꯈ꯭ꯔꯦꯀꯣ꯫ ꯑꯁꯤꯒꯅ ꯈꯔ ꯖꯥꯛꯁꯜꯂꯤ, ꯔꯤꯌꯦꯜꯗꯅ ꯀꯩꯅꯣꯁꯤꯒꯅ ꯈꯔ ꯆꯝꯊꯅ ꯎꯔꯦ꯫ ꯑꯁ, ꯑꯩꯈꯣꯏ ꯏꯃꯨꯡ ꯈꯨꯆꯥꯏꯁꯤꯒ ꯗꯥ ꯅꯪꯅ ꯚꯤꯗꯤꯑꯣ ꯅꯝꯃꯤꯁꯦ ꯀꯩꯒꯤꯅꯣꯕ? ꯆꯥꯏꯕꯅ ꯆꯥꯏꯕꯅꯤꯅ ꯀꯩꯗꯧꯅꯤ? ꯇꯦꯂꯔꯒꯤ ꯏꯃꯨꯡ ꯍꯥꯏꯗ ꯈꯔꯗꯤ ꯆꯥꯏꯗꯕꯅꯦ꯫ ꯑꯗꯣ ꯉꯥꯏꯈꯣꯅꯦ, ꯑꯩꯅ ꯁꯥꯎꯅꯤꯡꯉꯤꯗꯤꯀꯣ, ꯅꯪꯅ ꯋꯥꯖꯥꯎ ꯌꯥꯝ ꯉꯥꯡꯉꯝꯃꯦ ꯂꯥꯞꯄꯤꯉꯩꯗꯗꯤ, "ꯗꯥ ꯅꯪꯒꯤ ꯀꯩꯅꯣꯝ ꯇꯧꯗꯣꯏꯅꯦ, ꯀꯩꯅꯣꯝ ꯇꯧꯗꯣꯏꯅꯦ, ꯑꯦꯅꯤꯚꯔꯁꯔꯤꯒꯤ ꯑꯗꯨꯗꯨ" ꯀꯥꯏꯅ꯫ ꯀꯩ ꯈꯨꯗꯣꯞꯀ ꯌꯥꯝ ꯄꯜꯂꯝꯗꯥꯏꯅꯦ ꯅꯪꯕꯨ꯫ ꯀꯥꯏ ꯆꯠꯈ꯭ꯔꯒꯦ? ꯈꯨꯗꯣꯞ ꯑꯃ ꯒꯤꯐ ꯄꯤꯒꯦꯗꯤ ꯈꯜꯂꯝꯕꯅꯦ, ꯑꯗꯣ ꯀꯩꯅꯣ ꯇꯧꯔꯦꯕ꯫ ꯌꯨꯝꯗ ꯆꯪꯈ꯭ꯔꯕ? ꯄꯩꯁꯥ ꯄꯨꯝꯅꯃꯛ ꯑꯩ ꯌꯨꯝꯒ ꯑꯉꯥꯡꯒꯤ ꯇꯨꯏꯁꯟꯗꯒ ꯆꯪꯈ꯭ꯔꯕ? ꯅꯠꯇꯦꯕ, ꯑꯩꯒꯤ ꯃꯔꯨꯞꯇ ꯐꯥꯎꯖꯕ ꯑꯩꯒꯤ ꯁꯅꯥ ꯃꯔꯨꯞ ꯌꯥꯎꯕꯗꯣ, ꯁꯅꯥ ꯃꯔꯨꯞ ꯌꯥꯎꯕꯗꯨꯅ ꯑꯩꯅ ꯅꯪꯒꯤ ꯈꯨꯗꯣꯞ ꯑꯃ ꯄꯤꯕꯤꯒꯦ ꯈꯜꯂꯝꯕ, ꯑꯗꯣ ꯀꯥꯏ ꯆꯠꯈ꯭ꯔꯒꯦꯗ? ꯄꯩꯁꯥꯗꯣ ꯂꯣꯏꯅ ꯅꯪꯒꯤ ꯀꯣꯝꯐꯨꯗ ꯆꯪꯈ꯭ꯔꯦꯗꯅ, ꯏꯕꯨꯡꯉꯣ꯫ ꯍꯩ, ꯑꯩ ꯀꯣꯝꯐꯨꯗꯣ ꯌꯥꯝ ꯂꯨꯔꯦ꯫ ꯐꯅꯦꯛꯁꯦ ꯌꯦꯡꯁꯤ, ꯐꯅꯦꯛꯁꯦ ꯐꯤꯕꯥꯟꯁꯦ ꯌꯥꯝ ꯐꯖꯕꯅꯦ꯫ ꯑꯩ ꯅꯍꯥꯟ ꯈꯜꯂꯝꯕ, ꯄꯨꯔꯥ ꯈꯜꯂꯝꯕꯁꯤꯡꯗꯨꯅꯤ ꯅꯪ ꯂꯧꯕꯤꯔꯛꯏꯁꯤꯗꯤ꯫ ꯌꯥꯝ ꯐꯖꯕ꯭ꯔꯥ ꯌꯦꯡꯉꯣ, ꯅꯛꯁꯜꯂꯛꯎꯅꯦ꯫ ꯑꯩꯈꯣꯏ ꯗꯥꯅ ꯂꯧꯕꯤꯔꯛꯏꯅꯦ, ꯐꯖꯕ꯭ꯔꯥ ꯌꯦꯡꯉꯣ ꯃꯌꯥꯝ꯫ ꯁꯤꯗꯗꯤ ꯌꯥꯝ ꯆꯝꯅ ꯎꯔꯦꯀꯣ ꯃꯌꯥꯝꯗꯣ, ꯑꯩꯈꯣꯏꯒꯤꯅꯦ ꯔꯤꯌꯦꯜꯗꯗꯤꯅꯦ ꯌꯥꯝ ꯁꯤꯒꯤ ꯀꯩꯅꯣ ꯃꯆꯨꯁꯦ ꯂꯦꯚꯦꯟꯗꯔ ꯀꯂꯔ ꯍꯥꯏꯕ꯭ꯔꯥ, ꯑꯁꯤ ꯀꯂꯔꯁꯦ ꯖꯥꯛꯅ ꯎꯏꯌꯦꯕꯀꯣ꯫ ꯑꯗꯨꯒ ꯚꯤꯗꯤꯑꯣꯗꯗꯤ ꯌꯥꯝ ꯆꯝꯅ ꯎꯔꯦ꯫ ꯑꯩꯗꯤ ꯈꯪꯗꯦ, ꯑꯖꯥꯛꯄꯁꯦ ꯁꯨꯡꯍꯩ ꯍꯩꯅꯗꯦ ꯍꯥꯏꯇꯥꯔꯦ꯫ ꯑꯆꯝꯕꯁꯦ ꯉꯥꯎꯖꯩꯌꯦꯕ ꯑꯁꯤꯒꯤ ꯑꯩꯗꯤ꯫ ꯃꯆꯨꯁꯤꯒꯤ ꯏꯟꯅꯐꯤꯁꯦ, ꯁꯤꯒꯤ ꯃꯆꯨꯁꯦ ꯑꯩ ꯑꯃꯨꯛ ꯁꯦꯠꯇ꯭ꯔꯤꯑꯕ꯫ ꯑꯗꯣ ꯑꯩꯒ ꯗꯥꯒ ꯅꯍꯥꯟ ꯗꯨꯀꯥꯟꯗ ꯐꯅꯦꯛ ꯂꯩꯕ ꯆꯠꯂꯨꯏꯕꯀꯣ, ꯂꯨꯍꯣꯡꯕꯒꯤ ꯄꯣꯛꯄꯥꯡ ꯇꯣꯞꯄꯤꯕꯒꯤ꯫ ꯑꯗꯩꯗꯨꯒ ꯑꯩꯅ ꯁꯤꯒꯤ ꯐꯤꯁꯦ ꯍꯦꯛ ꯎꯕꯗ ꯄꯥꯝꯕ꯫ ꯑꯗꯣ ꯑꯩꯅ ꯗꯥꯗ, "ꯗꯥ, ꯁꯤꯒꯤꯁꯦ ꯌꯥꯝ ꯐꯖꯩ, ꯌꯥꯝ ꯄꯥꯝꯃꯤ, ꯁꯤ ꯀꯂꯔ ꯁꯦꯠꯅꯤꯡꯉꯦꯅ" ꯍꯥꯏꯕꯗꯣ ꯗꯥꯅ, "ꯀꯣꯟꯅ ꯂꯧꯁꯤ, ꯀꯣꯟꯅ ꯂꯧꯁꯤ" ꯍꯥꯏꯔꯒ ꯂꯥꯛꯑꯦꯕꯀꯣ, ꯄꯩꯁꯥꯁꯨ ꯌꯥꯎꯗꯕ꯫ ꯑꯗꯣ ꯑꯦꯛꯆꯨꯋꯦꯂꯤ ꯀꯦꯛ ꯃꯆꯥ ꯑꯃ ꯀꯛꯑꯒ ꯃꯥꯏ ꯃꯃꯥꯟꯅꯕꯤ ꯑꯃ ꯑꯅꯤ ꯇꯧꯔꯒ ꯆꯥꯛ ꯆꯔꯥ ꯑꯃ ꯆꯥꯃꯤꯟꯅꯔꯒ ꯁꯨꯝ ꯄꯤꯛꯇꯛꯅ Thank you, ꯗꯥ꯫ Thank you, thank you. Welcome, welcome. Celebrate ꯇꯧꯒꯦ ꯈꯜꯂꯝꯕꯅꯤ, ꯑꯗꯨꯕꯨ ꯑꯩꯗꯤ ꯃꯥꯅ ꯑꯩꯉꯣꯟꯗ ꯄꯤꯕꯒꯤ ꯃꯃꯤꯁꯦ ꯁꯨꯡꯎ ꯎꯗꯕꯗ ꯑꯩꯁꯨ ꯏꯟꯇꯔꯦꯁ ꯑꯃ ꯏꯌꯥꯎ ꯌꯥꯎꯔꯛꯇ꯭ꯔꯕ꯫ ꯍꯥꯏꯗꯤ ꯂꯩꯗꯅꯀꯣ, ꯀꯩꯒꯨꯝꯕ ꯑꯃ ꯄꯤꯗꯧ ꯃꯥꯜꯂꯤꯁꯦ ꯍꯟꯗꯛꯁꯦ ꯀꯥꯏ ꯋꯥꯈꯜꯗ꯫ ꯑꯩ ꯍꯟꯗꯛ ꯊꯕꯛ ꯈꯨꯆꯤꯟꯁꯦ ꯀꯩꯅꯣꯍꯦ? ꯁꯤꯕꯨ ꯊꯕꯛꯄꯨꯗꯤ ꯆꯤꯜꯂꯦ꯫ ꯃꯥꯁꯦ ꯃꯄꯨꯟꯁꯤꯗ ꯍꯟꯗꯛ ꯀꯨꯏꯔꯕꯅꯤ ꯆꯥꯛꯇꯣ, ꯅꯨꯡꯗꯥꯡ ꯆꯥꯛꯇꯣꯒ ꯐꯤ ꯇꯨꯕ ꯀꯥꯏꯗꯣ ꯃꯥ ꯀꯨꯏꯔꯕꯅꯦꯕ꯫ ꯑꯗꯣ ꯍꯟꯗꯛꯇꯤ ꯃꯥ ꯇꯨꯝꯕ ꯆꯥꯕꯒ ꯒ꯭ꯌꯥꯟ ꯃꯦꯟ ꯇꯥꯗꯦ꯫ ꯃꯪ ꯑꯣꯏ ꯍꯥ ꯑꯣꯏ ꯐꯨ ꯐꯨ ꯍꯧꯒꯠꯂꯒ, ꯅꯣꯡꯉꯥꯜꯂꯝꯗꯥꯏꯗꯒ ꯍꯧꯒꯠꯂꯒ ꯐꯤ ꯇꯨꯈꯠꯂꯛꯑꯕ ꯅꯨꯄꯤꯅꯤꯁꯦ ꯐꯤ ꯌꯥꯝ ꯍꯟꯗꯛꯁꯦ꯫ ꯇꯨꯔꯤꯀꯣ ꯃꯌꯥꯝ, ꯐꯤ ꯌꯥꯝ ꯇꯨꯔꯤꯀꯣ꯫ ꯉꯁꯤꯁꯦ ꯗꯦꯠ 28ꯅꯦꯕꯀꯣ, 29, 30, ꯇꯨꯕ, ꯗꯦꯠ 1꯫ ꯇꯨꯕ ꯂꯣꯏꯕꯁꯦ ꯃꯤ ꯂꯧꯕ ꯂꯥꯛꯅꯗꯣꯏꯅꯦꯕ꯫ ꯑꯗꯣ ꯀꯩꯅꯣ ꯇꯧꯗꯤ, ꯐꯤ ꯈꯔ ꯑꯃꯁꯨ ꯄꯨꯅꯈ꯭ꯔꯦꯕꯀꯣ꯫ ꯕ꯭ꯂꯥꯎꯁ ꯉꯥꯛꯇꯅꯦ, ꯑꯗꯣ ꯐꯤ ꯈꯔꯁꯨ ꯄꯨꯈꯔꯦ꯫ ꯑꯁꯤꯒꯁꯨ ꯂꯩꯔꯦꯀꯣ꯫ ꯃꯌꯥꯝ ꯈꯔꯅꯤ ꯃꯇꯨꯡꯗꯀꯣ, ꯀꯩꯅꯣꯗ ꯑꯅꯨ ꯈꯨꯃꯟꯅ ꯃꯥ ꯕ꯭ꯂꯥꯎꯁ ꯑꯉꯧꯕ, ꯑꯗꯩꯗꯤ ꯃꯆꯨ ꯅꯥꯏꯕ ꯕ꯭ꯂꯥꯎꯁ ꯔꯦꯗꯤꯃꯦꯗ ꯀꯩꯅꯣ ꯇꯧꯔꯛꯑꯅꯤ ꯍꯥꯏꯌꯦꯕꯀꯣ꯫ ꯑꯩꯗꯤ ꯇꯨꯔꯒ ꯃꯥ ꯁꯥꯏꯖ ꯁꯥꯏꯖꯀꯤ ꯀꯩꯅꯣ ꯇꯧꯔꯒ ꯇꯧꯔꯛꯑꯅꯤ ꯍꯥꯏꯀꯣ꯫ ꯑꯗꯣ ꯃꯌꯥꯝ ꯀꯅꯥꯒꯨꯝꯕꯅ ꯍꯥꯏꯗꯤ ꯄꯥꯝꯕꯤꯕ ꯂꯩꯔꯒꯗꯤ ꯁꯨꯝ ꯄꯥꯎ ꯐꯥꯎꯅꯁꯤ, ꯄꯥꯎ ꯐꯥꯎꯅꯔꯒ꯫ ꯑꯦꯅꯤꯚꯔꯁꯔꯤ ꯅꯨꯃꯤꯠꯁꯤꯒ ꯅꯪ ꯑꯗꯨꯒꯤ ꯑꯦꯗꯚꯔꯇꯥꯏꯁ ꯇꯧꯍꯧꯔꯦ꯫ ꯑꯦꯗꯚꯔꯇꯥꯏꯁ ꯇꯧꯔꯤꯃꯦ꯫ ꯉꯁꯤꯁꯦ ꯑꯦꯗꯚꯔꯇꯥꯏꯁ ꯗꯦꯅꯦꯕ, ꯑꯦꯗꯚꯔꯇꯥꯏꯁ ꯗꯦꯅꯦꯕ ꯉꯁꯤ ꯑꯦꯅꯤꯚꯔꯁꯔꯤꯁꯦ ꯑꯦꯗꯚꯔꯇꯥꯏꯁ ꯗꯦꯅꯦ꯫ ꯃꯆꯥ ꯊꯣꯏꯕꯤ, ꯅꯪ ꯀꯩꯅꯣ ꯃꯃꯥꯗ ꯀꯩꯅꯣꯝ ꯄꯤꯒꯦ ꯄꯤꯅꯦ ꯍꯥꯏꯗꯥꯏꯅꯦ ꯅꯪꯕꯣ? ꯀꯩꯒꯤ ꯄꯤꯗꯣꯏꯕ? ꯈꯪꯗꯦ, ꯃꯥꯁꯨ ꯒꯤꯐ ꯀꯥꯏꯅ ꯀꯔꯤ ꯒꯤꯐꯅꯣ ꯈꯪꯗꯦꯅꯦ꯫ ꯃꯥ ꯀꯥꯒꯗ ꯄꯤꯗꯣꯏꯔꯣ? ꯃꯥꯏ ꯒꯤꯐꯁꯤꯗꯤ ꯃꯈꯨꯠꯅꯒ ꯁꯥꯔꯤ ꯃꯥꯜꯂꯦ꯫ ꯑꯝꯇ ꯌꯦꯡꯒꯦꯅꯦ, ꯄꯨꯔꯛꯑꯣ ꯌꯦꯡꯒꯦꯅꯦ꯫ Oh my God! ꯏꯃꯥ, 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 ꯕꯣꯛꯁꯀ ꯆꯜꯂꯤꯅꯦ꯫ ꯑꯣ, ꯃꯥ ꯉꯁꯥꯏꯗꯩ ꯀꯛ ꯈꯣꯠꯅ ꯁꯦꯝꯃꯤꯁꯦ ꯁꯤꯁꯤꯔꯣ? ꯀꯩꯅꯣ? ꯑꯗ ꯃꯃꯥꯗ ꯄꯤꯔꯣ, ꯃꯃꯥꯗ ꯄꯤꯔꯣ, ꯆꯦꯠꯅ ꯄꯤꯌꯨ꯫ ꯈꯪꯗꯦ ꯀꯔꯤ Thank you, thank you. ꯏꯆꯥ ꯊꯣꯏꯕꯤꯅ ꯄꯤꯔꯤꯕ ꯃꯈꯨꯠꯅ ꯁꯦꯝꯃꯒ ꯁꯤ ꯕꯣꯛꯁꯁꯤꯅ, ꯕꯣꯛꯁꯁꯤ ꯂꯣꯏ ꯄꯨꯔꯅꯨ ꯍꯥꯏꯈꯔꯦ꯫ ꯑꯩꯒꯤ ꯀꯩꯅꯣ ꯂꯥꯛꯄꯒꯤ, ꯀꯣꯂꯥꯕꯣꯔꯦꯁꯟ ꯂꯥꯛꯄꯒꯤ, ꯃꯣꯏꯒꯤ ꯀꯩꯅꯣ ꯍꯥꯄꯛꯄꯒꯤ, ꯀꯩ ꯍꯥꯏꯒꯦꯅꯦ? ꯂꯣꯁꯟꯗꯣ꯫ ꯕꯣꯗꯤ ꯂꯣꯁꯟ ꯍꯥꯄꯛꯄꯒꯤ ꯀꯣꯚꯔꯗꯨꯅꯦ, ꯑꯗꯣ ꯁꯦꯒꯥꯏꯔꯦ ꯃꯥꯅ꯫ ꯃꯣꯗꯤꯐꯥꯏ ꯇꯧꯗꯣꯏꯅꯦ ꯃꯥꯏꯁꯦ꯫ ꯑꯣꯀꯦ, ꯇꯟ ꯇꯅꯦ꯫ ꯍꯥꯡꯗꯣꯛꯑꯒꯦꯀꯣ ꯃꯌꯥꯝ, ꯇꯟ ꯇꯅꯦ꯫ ꯁꯤꯒ ꯏꯕ ꯍꯦꯄꯤ ꯑꯦꯅꯤꯚꯔꯁꯔꯤ ꯍꯥꯏꯔꯒ ꯂꯚꯀ ꯄꯤꯀꯣ ꯃꯥꯏꯁꯦ꯫ ꯑꯣꯀꯦ, ꯍꯥꯡꯗꯣꯛꯑꯁꯤ, ꯍꯥꯡꯗꯣꯛꯑꯁꯤ, ꯇꯟ ꯇꯅ꯫ ꯅꯪ, ꯅꯪ, ꯅꯪ꯫ ꯗꯦꯡ! ꯌꯦꯡꯍꯜꯂꯣ, ꯅꯛꯁꯜꯂꯣ, ꯍꯦ, ꯖꯕ꯭ꯔꯥ ꯖꯕ꯭ꯔꯤꯒꯗꯕ꯫ ꯅꯣꯛꯈꯤꯒꯦ꯫ ꯀꯩꯅꯣꯁꯤꯅ? ꯀꯩ ꯄꯣꯠꯅꯣ ꯈꯪꯗꯦ, ꯏꯆꯥ ꯊꯣꯏꯕꯤꯒꯤ ꯖꯕ꯭ꯔꯥ ꯖꯕ꯭ꯔꯤ ꯉꯥꯛꯇꯅꯤꯅꯀꯣ꯫ ꯁꯤꯅ ꯀꯩ? ꯀꯩꯅꯣ ꯁꯤ? ꯑꯣ, ꯆꯥꯈꯥꯏꯅꯨ꯫ ꯑꯩ ꯁꯤꯖꯈ꯭ꯔꯒꯦ꯫ ꯀꯔꯤꯅꯣ ꯁꯤꯕꯣ? ꯑꯣ, ꯁꯨꯃꯥꯏ, ꯁꯨꯃꯥꯏ ꯇꯧ, ꯃꯥ, ꯀꯩꯅꯣ ꯁꯤꯅ, ꯍꯥ? ꯁꯤ ꯀꯩꯅꯣ? ꯀꯩꯅꯣ ꯁꯤ? ꯑꯣ, ꯁꯤ ꯂꯣꯏ ꯆꯥꯏꯅꯕꯩꯔꯣ? ꯄꯄꯥ ꯃꯃꯥꯗ꯫ ꯑꯣꯀꯦ꯫ ꯁꯤ ꯄꯄꯥꯒꯤꯅꯤ꯫ ꯁꯤ ꯄꯄꯥꯒꯤꯅꯦ꯫ ꯄꯄꯥ ꯌꯦꯡꯍꯜꯂꯣꯗ ꯅꯪ꯫ ꯃꯃꯥ ꯌꯦꯡꯍꯜꯂꯒꯦ, ꯃꯃꯥ ꯌꯦꯡꯍꯜꯂꯒꯦ꯫ ꯁꯤ ꯃꯃꯥꯒꯤꯅꯤ꯫ ꯁꯤ ꯃꯃꯥ ꯌꯦꯡꯍꯜꯂꯣ꯫ ꯑꯣꯀꯦ, ꯑꯣꯀꯦ, ꯑꯣꯀꯦ꯫ ꯁꯦ, ꯃꯃꯥꯒꯤꯅꯤꯀꯣ꯫ ꯁꯦ, ꯃꯌꯥꯝ, ꯑꯩꯈꯣꯏ ꯏꯆꯥ ꯇꯣꯝꯕꯤꯅ ꯏꯔꯤꯁꯦ ꯀꯩꯅꯣ ꯌꯦꯡꯉꯨ꯫ ꯃꯥꯏꯁꯦ ꯂꯚꯀ ꯁꯦꯝꯃꯒꯀꯣ, "Happy love anniversary my mom" ꯍꯥꯏꯕꯀꯣ꯫ ꯑꯗꯩ ꯗꯥꯒꯤꯁꯤ ꯑꯃꯨꯛ ꯌꯦꯡꯍꯟꯒꯦ꯫ ꯗꯥꯒꯤꯁꯤꯅ ꯑꯃꯨꯛ "Happy love anniversary my dad" ꯍꯥꯏꯕꯀꯣ꯫ Thank you, thank you. ꯑꯗꯩꯗꯤ ꯑꯇꯩ ꯅꯦꯛꯁ ꯑꯃꯨꯛ ꯄꯨꯊꯣꯔꯛꯑꯒꯦ꯫ ꯃꯥꯏꯁꯦ ꯀꯩ ꯀꯩꯅꯣ ꯌꯦꯡꯁꯤꯀꯣ ꯃꯌꯥꯝ꯫ ꯇꯟ ꯇꯅ꯫ ꯌꯦ, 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 ꯁꯤ ꯀꯩꯅꯣ? ꯑꯦ, ꯃꯥꯒꯤ ꯃꯁꯝ ꯐꯥꯅꯕꯒꯤ ꯔꯤꯕꯟꯅꯒ ꯄꯨꯜꯂꯝꯃꯦ ꯁꯤꯗꯤ꯫ ꯃꯥꯏ ꯒꯣꯗ꯫ ꯋꯥ, ꯁꯤꯅ ꯀꯩ? ꯁꯤ ꯖꯕ꯭ꯔꯥꯔꯥ? ꯇꯟ ꯇꯅ꯫ ꯀꯩꯅꯣ ꯁꯤ ꯖꯕ꯭ꯔꯥ ꯉꯥꯛꯇꯅꯤ ꯅꯪꯒꯤꯗꯤ꯫ ꯑꯩꯒꯤ ꯐꯤꯗꯨꯕꯒꯤ ꯃꯈꯜ ꯃꯌꯥꯝ ꯉꯥꯛꯇꯅꯤ꯫ ꯀꯔꯤꯅꯣ ꯍꯥꯏꯁꯤꯕꯣ? ꯀꯔꯤ ꯒꯤꯐꯅꯣ? ꯀꯔꯤꯅꯣ ꯇꯧꯔꯤꯁꯦ? ꯑꯌꯥ, ꯌꯦꯡꯉꯨꯅꯦ꯫ ꯑꯦ! ꯂꯨꯄꯥ 100 ꯌꯥꯎꯔꯝꯃꯤꯅꯦ ꯃꯥꯏꯁꯦ꯫ ꯉꯥꯏꯈꯣ, ꯉꯥꯏꯈꯣ꯫ ꯃꯌꯥꯝꯗꯣ 100 ꯔꯨꯄꯤꯁꯀ ꯍꯥꯞꯄꯝꯃꯦꯕ, ꯕꯕꯥ ꯃꯃꯥꯗꯒꯤ ꯄꯤꯔꯤꯅꯦꯕ꯫ ꯃꯥꯒꯤ ꯃꯔꯅꯥꯏꯗꯒꯤ ꯄꯤꯔꯤꯌꯦ ꯒꯤꯐꯀ꯫ ꯂꯣꯏꯔꯕꯣ ꯁꯤꯅ? ꯑꯇꯩꯗꯤ ꯀꯩ ꯂꯩꯒꯦ? ꯁꯤ ꯃꯅꯨꯡꯗ ꯀꯩ ꯌꯥꯎꯔꯤꯒꯦ? ꯑꯇꯩ ꯀꯩꯝ ꯌꯥꯎꯗ꯭ꯔꯕꯣ? ꯑꯣ, ꯃꯥ ꯉꯁꯥꯏ ꯀꯛꯇꯅ ꯈꯣꯠꯇꯅ ꯁꯦꯝꯃꯤ, ꯃꯥ ꯁꯤ ꯁꯦꯝꯃꯤ ꯃꯥꯜꯂꯦꯅꯦ꯫ ꯑꯩ ꯍꯥꯡꯒꯦ, ꯑꯩ ꯍꯥꯡꯒꯦꯅꯦ꯫ ꯑꯗꯒꯤꯗꯤ ꯁꯤꯒꯁꯨ ꯃꯤꯁꯨ ꯌꯥꯎꯔꯤꯌꯦ꯫ ꯁꯤ ꯂꯧꯊꯣꯛꯀꯥꯟꯗ꯫ ꯑꯣ, ꯁꯤ ꯂꯧꯊꯣꯛꯑꯒ ꯇꯧꯗꯣꯏꯔꯣ? ꯁꯣꯝ ꯆꯥꯛꯈꯣꯁꯦ, ꯃꯤꯉꯣꯟꯗ ꯌꯦꯡꯍꯟꯁꯦꯃꯤ ꯅꯪꯕꯣ꯫ ꯍꯥꯡꯗꯣꯛꯑꯒ꯫ ꯁꯤ ꯇꯧꯔ ꯌꯦꯡꯗꯣꯏꯁꯦ? ꯑꯣꯀꯦ, ꯃꯥ ꯁꯨꯃꯥꯏꯅ ꯁꯦꯝꯃꯤꯀꯣ ꯁꯦ꯫ ꯃꯥ ꯁꯨꯝꯕ ꯁꯦꯝꯗꯣꯛ ꯁꯦꯝꯖꯤꯟ ꯌꯥꯝ ꯍꯩꯌꯦꯕ꯫ ꯀꯥꯇꯤ ꯑꯃꯒ ꯁꯨꯝ ꯂꯩꯔꯕꯅꯤꯁꯦ꯫ ꯑꯦ, ꯀꯃꯥꯏꯅ ꯊꯣꯛꯇꯣꯏꯕ? ꯑꯣ, ꯅꯪ ꯁꯦꯒꯥꯏꯅꯤ꯫ ꯑꯣꯀꯦ, ꯑꯣꯀꯦ, ꯑꯣꯀꯦ꯫ ꯑꯗꯨꯒ ꯑꯩꯗꯤ, ꯋꯥ! ꯃꯌꯥꯝ ꯇꯨ ꯆꯨꯕ꯭ꯔꯥ? ꯀꯌꯥꯝ ꯍꯩꯅ ꯁꯦꯝꯃꯤꯅꯣꯀꯣ? ꯁꯨꯃꯥꯏꯅꯒ ꯇꯧꯔꯒ, ꯁꯨꯃꯥꯏꯅꯒ ꯇꯧꯔꯒ, ꯁꯨꯃꯥꯏꯅꯒ ꯇꯧꯔꯒ, ꯑꯩ ꯂꯥꯜꯂꯦ꯫ ꯁꯨꯃꯥꯏꯅꯒ ꯇꯧꯔꯒꯀꯣ, ꯁꯨꯃꯥꯏꯅꯒ ꯇꯧꯔꯤꯅꯦꯕ ꯃꯥꯏꯁꯦ꯫ ꯑꯗꯨꯒ ꯁꯤꯒ ꯁꯨꯃꯥꯏꯅ ꯇꯧꯔꯒꯀꯣ, ꯁꯨꯃꯥꯏꯅ ꯇꯧꯔꯒ, ꯑꯗꯒꯤ ꯇꯟ ꯇꯅ ꯗꯪ ꯁꯨꯃꯥꯏꯅ꯫ ꯀꯩꯕ, "Happy anniversary my mom and dad, my small" ꯀꯩꯕ? That's Dad's gift. That's my small gift. Oh, that my small gifts ꯍꯥꯏꯕ꯫ Okay, thank you, thank you so much, my dear sweetheart. ꯑꯩꯈꯣꯏ ꯂꯥꯛꯄꯁꯤꯗꯤ ꯃꯃꯥ ꯃꯄꯥꯒꯤ ꯑꯦꯅꯤꯚꯔꯁꯔꯤꯒ ꯀꯔꯤꯝ ꯆꯪꯗꯦ ꯃꯉꯣꯟꯗ꯫ Thank you, thank you, thank you. ꯑꯣ, ꯃꯅꯨ! ꯒꯤꯐ ꯌꯥꯝ ꯐꯪꯉꯦ꯫ काम हो गया, तो मैं जाता हूँ। ꯑꯣꯀꯦ, ꯃꯆꯥ ꯊꯣꯏꯕꯤꯗꯒꯤ ꯒꯤꯐ ꯌꯥꯝ ꯐꯪꯉꯦꯕ ꯉꯁꯤ꯫ ꯖꯕ꯭ꯔꯥ ꯖꯕ꯭ꯔꯤ ꯃꯌꯥꯝ ꯑꯃꯒ ꯀꯩꯅꯣ ꯇꯧꯔꯒ, ꯍꯥꯞꯆꯜꯂꯒꯀꯣ, ꯑꯗꯨꯒ ꯄꯩꯁꯥꯒꯁꯨ ꯌꯥꯎꯔꯝꯃꯤ꯫ ꯄꯩꯁꯥꯗꯣ ꯀꯗꯥꯏꯅꯣ? ꯄꯩꯁꯥꯁꯨ ꯄꯤꯔꯝꯃꯤ꯫ ꯃꯥꯏ ꯁꯤꯒꯤ ꯄꯩꯁꯥꯁꯤꯅ ꯃꯥꯒꯤ ꯑꯆꯥꯄꯣꯠ ꯃꯌꯥꯝ ꯂꯩꯕꯤꯔꯅꯦꯕꯀꯣ꯫ ꯑꯗꯨꯅꯦ꯫ ꯑꯇꯩꯗꯤ ꯀꯩ ꯍꯥꯏꯒꯅꯤ? ꯍꯩꯃꯥ, ꯃꯥꯏꯁꯦ ꯗꯥꯝ ꯂꯩꯒꯤ ꯃꯌꯥꯝ ꯌꯥꯎꯔꯝꯃꯤꯗꯣ꯫ ꯃꯥꯁꯦ ꯑꯗꯨꯁꯨ ꯌꯥꯎꯔꯕꯁꯦ꯫ ꯃꯌꯥꯝꯗꯣ ꯌꯦꯡꯉꯨꯅꯦ, ꯂꯩ ꯃꯆꯥ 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 ꯀꯁꯨ ꯃꯌꯥꯝ ꯌꯥꯎꯏ ꯃꯥꯏꯁꯦ ꯌꯦꯡꯉꯨꯅꯦ꯫ ꯇꯨ, ꯇꯨ, ꯇꯨ ꯌꯦꯡꯉꯨ꯫ ꯁꯨꯃꯥꯏꯅ ꯂꯩ ꯃꯆꯥ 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 ꯃꯌꯥꯝ ꯁꯦꯝꯃ ꯁꯦꯝꯃꯒꯁꯨ ꯍꯥꯞꯄꯝꯃꯤ ꯃꯥꯏꯁꯤꯗꯤ꯫ ꯇꯨ, ꯇꯨ, ꯇꯨ꯫ ꯆꯥꯏꯃꯤꯗꯅ꯫ ꯑꯗꯨ ꯃꯌꯥꯝ ꯄꯩꯔꯦ ꯑꯗꯨꯁꯦ꯫ ꯂꯩ ꯉꯥꯛꯇꯅꯤ ꯁꯤꯗꯤ꯫ ꯑꯗꯨꯗꯨ꯫ ꯑꯗꯨ ꯂꯩ ꯉꯥꯛꯇꯅꯤꯗꯨ꯫ ꯅꯨꯡꯁꯤꯠ ꯆꯪꯉꯅꯤꯀꯣ꯫ ꯀꯔꯤꯗꯣꯏꯅꯣ ꯃꯥ ꯇꯧꯔꯤꯗꯣ, ꯃꯃꯥ? ꯑꯆꯥꯄꯣꯠ ꯆꯥꯏꯔꯣ? ꯆꯥꯛ ꯆꯥꯁꯟꯒꯅꯨꯅꯦ ꯍꯧꯖꯤꯛ꯫ ꯆꯥꯛꯇꯤ ꯆꯥꯗ꯭ꯔꯒ ꯁꯨꯝꯕꯁꯤꯒ ꯊꯋꯥꯏ ꯌꯥꯎꯕ꯫ ꯁꯤ ꯂꯩ ꯃꯌꯥꯝꯁꯦ ꯌꯦꯡꯉꯨ꯫ ꯑꯩꯉꯣꯟꯗ ꯁꯤ ꯌꯦꯡꯉꯨ꯫ ꯑꯩ ꯈꯨꯕꯥꯛꯅ ꯌꯦꯡꯉꯨ ꯂꯩ ꯃꯌꯥꯝ꯫ ꯀꯂꯔ ꯀꯂꯔꯒꯤ ꯂꯩꯅꯤ ꯁꯦ꯫ ꯏꯆꯥꯅꯨꯄꯤꯅ ꯀꯂꯔ ꯀꯂꯔꯒꯤ ꯂꯩ ꯁꯦꯝꯃꯤꯕ ꯇꯨ꯫ ꯁꯤ ꯀꯩꯗꯧꯗꯣꯏꯅꯣ? ꯏꯟꯖꯥꯡ ꯑꯍꯥꯎꯕ ꯆꯥꯁꯦ꯫ ꯍꯦꯄꯤ ꯑꯦꯅꯤꯚꯔꯁꯔꯤ ꯗꯥ꯫ ꯅꯪꯅ ꯑꯦꯅꯤꯚꯔꯁꯔꯤ ꯅꯨꯃꯤꯠꯁꯤꯗ ꯅꯪꯅ ꯔꯦꯁꯇꯨꯔꯦꯟ ꯑꯇꯥꯡꯕ ꯃꯐꯝꯗꯒ ꯅꯪꯅ ꯄꯨꯕꯤꯔꯒ, ꯑꯗꯒꯤꯗꯤ ꯀꯦꯛ ꯁꯨꯛ ꯁꯥ ꯋꯥꯡꯕꯒꯗꯣ ꯅꯪꯅ ꯀꯛꯍꯟꯗꯅꯒ ꯇꯧꯒꯗꯕ ꯅꯠꯇ꯭ꯔꯥ? ꯑꯦ, ꯈꯜꯂꯝꯃꯤ, ꯀꯦꯛ ꯑꯆꯧꯕꯗ ꯈꯜꯂꯝꯃꯤ, ꯀꯦꯛꯇꯨꯅ ꯈꯨꯝꯖꯤꯟꯈ꯭ꯔꯒ ꯅꯪ ꯎꯔꯣꯏꯅ ꯑꯩꯅ ꯑꯗꯣ ꯀꯦꯛꯇꯣ ꯀꯛꯇꯕꯅꯤ꯫ ꯃꯥꯅ ꯑꯩꯉꯣꯟꯗ ꯔꯦꯁꯇꯨꯔꯦꯟꯗ ꯄꯨꯔꯒ, ꯀꯩꯅꯣꯒꯤ ꯑꯩꯈꯣꯏꯒꯤ ꯃꯔꯣꯟ ꯑꯍꯨꯝ ꯅꯠꯇ꯭ꯔꯒ ꯃꯉꯥꯒꯨꯝꯕꯒꯤ ꯀꯦꯛꯇꯣ꯫ ꯃꯔꯣꯟ ꯑꯃꯐꯥꯎꯅ ꯋꯥꯡꯒꯅꯤ, ꯃꯔꯣꯟ ꯃꯉꯥ ꯀꯥꯏ꯫ ꯑꯗꯣ ꯑꯩꯅ ꯑꯩꯉꯣꯟꯗꯒꯤ ꯍꯦꯟꯅ ꯋꯥꯡꯉꯁꯨ ꯑꯩ ꯇꯨꯜꯗꯔ ꯆꯤꯌꯔꯗꯔ ꯂꯦꯞꯈꯠꯂꯒ ꯀꯛꯊꯔꯛꯇꯣꯏꯅꯤ ꯀꯩꯅꯣ꯫ ꯑꯦ, ꯅꯪ ꯇꯨꯜꯗ ꯂꯦꯞꯄꯒ ꯀꯦꯛ ꯃꯊꯛꯇ ꯆꯣꯡꯊꯔꯛꯀꯦ ꯍꯥꯏꯔꯣ? ꯅꯪꯅ ꯑꯗꯨꯒꯨꯝꯕꯗꯨꯗꯤ ꯄꯨꯕꯤꯒꯦ ꯍꯥꯏꯗ꯭ꯔꯒ ꯅꯪꯅ "ꯑꯁ, ꯑꯩꯒꯤ ꯒꯤꯐ ꯀꯗꯥꯏ, ꯑꯩꯒꯤ ꯀꯗꯥꯏ, ꯑꯩꯒꯤ ꯀꯗꯥꯏ" ꯀꯥꯏꯅ꯫ ꯅꯔꯥꯏꯕꯛ ꯐꯩ ꯏꯕꯨꯡꯉꯣ꯫ ꯆꯍꯤ ꯈꯨꯗꯤꯡꯒꯤ꯫ ꯑꯦꯅꯤꯚꯔꯁꯔꯤꯒꯤ ꯑꯩꯅ ꯋꯤꯁ ꯇꯧꯕꯤꯗꯣ ꯅꯔꯥꯏꯕꯛ ꯐꯩ꯫ ꯆꯍꯤ ꯈꯨꯗꯤꯡꯒꯤ ꯑꯩꯅꯇꯅꯤ ꯒꯤꯐ ꯄꯤꯔꯤꯕ꯫ ꯑꯗꯨꯗꯤ ꯃꯌꯥꯝ, ꯉꯁꯤꯒꯤ ꯑꯣꯏꯅꯗꯤ ꯉꯁꯤꯒꯤ ꯚꯤꯗꯤꯑꯣꯁꯦ ꯃꯇꯥꯡꯁꯤꯗ ꯂꯣꯏꯁꯤꯜꯂꯒꯦ꯫ ꯑꯩꯈꯣꯏ ꯑꯦꯅꯤꯚꯔꯁꯔꯤꯁꯤꯒ ꯂꯣꯏꯁꯤꯜꯂꯦ꯫ ꯑꯩꯈꯣꯏ ꯃꯦꯆꯤꯟꯗ ꯍꯧꯔꯒ ꯃꯦꯆꯤꯟꯗ ꯂꯣꯏꯁꯤꯜꯂꯦ ꯑꯦꯅꯤꯚꯔꯁꯔꯤ꯫ ꯃꯌꯥꯝ, ꯁꯤꯂꯥꯏ ꯃꯦꯆꯤꯟꯗ ꯍꯧꯔꯒ ꯁꯤꯂꯥꯏ ꯃꯦꯆꯤꯟꯗ ꯂꯣꯏꯁꯤꯟꯖꯔꯦ ꯉꯁꯤꯒꯤ ꯑꯦꯅꯤꯚꯔꯁꯔꯤ꯫ ꯕꯥꯏ ꯕꯥꯏ꯫ ꯅꯦꯛꯁ ꯌꯔꯗꯗꯤ ꯌꯥꯝ ꯆꯥꯎꯅ ꯇꯧꯒꯅꯤ꯫ ꯅꯥ-ꯌꯦꯛꯇꯕꯀꯣ, ꯏꯁꯣꯔꯅ ꯆꯥꯟꯕꯤꯔꯒꯗꯤ ꯅꯦꯛꯁ ꯌꯔꯗ ꯁꯨꯝ ꯆꯥꯎꯅ ꯇꯧꯒꯦ ꯍꯥꯏꯅꯗꯤ ꯈꯟꯖꯔꯤ꯫ ꯑꯗꯣ ꯏꯁꯣꯔꯅ ꯄꯤꯕꯤꯕꯁꯨ ꯑꯣꯏꯁꯅꯨꯀꯣ, ꯉꯝꯍꯟꯕꯁꯨ ꯑꯣꯏꯁꯅꯨ꯫ ꯑꯗꯣ ꯅꯦꯛꯁ ꯌꯔꯗꯗꯤ ꯑꯩꯈꯣꯏ ꯀꯦꯛꯀ ꯀꯛꯑꯒ, ꯗꯥ ꯈꯕꯥꯅꯤ ꯀꯦꯛꯀ ꯀꯛꯑꯒ ꯀꯦꯛꯀꯁꯦ ꯏꯟꯅꯗꯣꯏꯅꯤ ꯁꯨꯃꯥꯏꯅꯒ꯫ ꯃꯥ, ꯑꯩꯅ ꯐꯩꯖꯣꯝ ꯄꯟꯖꯥꯕꯤ ꯇꯧꯔ ꯁꯦꯠꯂꯅꯤ, ꯃꯥꯅ ꯀꯩꯅꯣ ꯁꯦꯠꯂꯅꯤ꯫ ꯂꯩ-ꯐꯅꯦꯛ ꯏꯟꯅꯐꯤ꯫ ꯂꯩ-ꯐꯅꯦꯛ ꯏꯟꯅꯐꯤꯒ ꯁꯦꯠꯂꯅꯤ꯫ ꯃꯗꯩꯗꯤ ꯑꯩꯅ ꯇꯧꯗꯣꯏꯁꯦ, ꯆꯤꯡꯔꯣꯜ ꯂꯩꯀꯥꯏꯗꯤ ꯕꯦꯜ ꯂꯧꯔꯅꯤ꯫ ꯑꯗꯨꯅ ꯃꯌꯥꯝ ꯉꯥꯏꯕꯤꯌꯨꯀꯣ, ꯅꯦꯛꯁ ꯌꯔꯗ ꯑꯩꯅ ꯁꯣꯏꯗꯅ ꯑꯩꯈꯣꯏ ꯗꯥꯗ ꯃꯥꯅ ꯒꯤꯐ ꯄꯤꯗꯕꯁꯦ, ꯃꯥ ꯍꯧꯖꯤꯛ ꯁꯥꯎꯔꯤꯁꯦ, ꯅꯦꯛꯁ ꯌꯔꯗ ꯑꯩꯅ ꯁꯣꯏꯗꯅ ꯃꯥꯒꯤ ꯊꯃꯣꯏ ꯄꯦꯟꯅꯕꯒꯤ ꯒꯤꯐ ꯑꯃ ꯄꯤꯕꯤꯔꯅꯤ꯫ ꯑꯗꯨꯒ ꯌꯦꯡꯃꯤꯟꯅꯔꯁꯤ꯫ ꯑꯗꯨꯗꯤ ꯃꯌꯥꯝ ꯋꯥꯔꯁꯨ ꯋꯥꯅ ꯅꯦꯛꯁ ꯌꯔꯒꯤ ꯑꯦꯄ꯭ꯔꯤꯜꯒꯤ ꯇꯥꯡ 28 ꯉꯥꯏꯃꯤꯟꯅꯔꯁꯤ꯫ ꯉꯁꯤꯒꯤ ꯑꯣꯏꯅꯗꯤ ꯋꯥꯔꯁꯨ ꯋꯥꯅ ꯑꯩꯒꯤ ꯅꯥꯇꯣꯟꯁꯤꯅ ꯂꯩꯔꯤ ꯃꯈꯩ, ꯑꯩꯒꯤ ꯅꯥꯇꯣꯟꯁꯤꯗ ꯍꯣꯜꯂꯤꯕ, ꯃꯈꯨꯟ ꯑꯅꯤꯁꯤꯗ ꯍꯣꯜꯂꯤꯕ ꯁꯣꯔꯁꯤꯅ ꯂꯩꯔꯤ ꯃꯈꯩꯗꯤ ꯉꯥꯏꯖꯔꯒꯦ꯫ ꯃꯊꯪꯒꯤ ꯆꯍꯤꯒꯤ ꯑꯦꯄ꯭ꯔꯤꯜꯒꯤ ꯇꯥꯡ 28, ꯄꯥꯟ, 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 ꯄꯥꯟ꯫